ꯍꯟꯗꯛꯀꯤ ꯃꯤꯈꯜ ꯑꯁꯤ ꯍꯧꯖꯤꯛ ꯂꯝꯗꯝ ꯑꯁꯤꯗ ꯑꯣꯏꯔꯤꯕ ꯆꯔꯥꯡꯅꯕ ꯐꯤꯕꯝ ꯑꯁꯤ ꯃꯄꯨꯡ ꯐꯥꯅ ꯇꯪꯗꯨ ꯂꯩꯇꯥꯕ ꯄꯨꯔꯛꯅꯕꯒꯤ ꯌꯥꯝꯅ ꯃꯔꯨꯑꯣꯏꯕ ꯃꯤꯈꯜ ꯑꯃꯅꯤ ꯍꯥꯏꯅ ꯏꯟꯅꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇ꯭ꯋꯦꯟꯁꯤꯒꯤ ꯃꯤꯈꯜꯗ BJPꯒꯤ ꯃꯤꯔꯦꯞ ꯑꯣꯏꯔꯤꯕ ꯊꯧꯅꯥꯎꯖꯝ ꯕꯁꯟꯇꯀꯨꯃꯥꯔꯅ ꯐꯣꯡꯗꯣꯛꯈ꯭ꯔꯦ꯫ ꯋꯥꯐꯝ ꯑꯁꯤ ꯉꯁꯤ ꯀꯣꯟꯊꯧꯖꯝ ACꯒꯤ ꯃꯅꯨꯡ ꯆꯟꯕ ꯈꯥꯏꯗꯦꯝ ꯑꯄꯔ ꯄ꯭ꯔꯥꯏꯃꯥꯔꯤ ꯁ꯭ꯀꯨꯜꯗ ꯍꯥꯡꯕ ꯄꯣꯂꯤꯡ ꯁ꯭ꯇꯦꯁꯟ ꯅꯝꯕꯔ 18/22 ꯈꯥꯏꯗꯦꯝ ꯃꯈꯥꯗ ꯆꯠꯊꯈꯤꯕ ꯔꯤꯄꯣꯜ ꯌꯦꯡꯁꯤꯟꯕ ꯂꯥꯛꯄꯗ ꯃꯍꯥꯛꯅ ꯐꯣꯡꯗꯣꯛꯈꯤꯕꯅꯤ꯫ ꯄꯥꯎꯃꯤꯁꯤꯡꯒ ꯎꯅꯕ ꯑꯃꯗ ꯊꯧꯅꯥꯎꯖꯝ ꯕꯁꯟꯇꯀꯨꯃꯥꯔꯅ ꯍꯥꯏ, ꯍꯧꯖꯤꯛ ꯊꯣꯛꯂꯤꯕ ꯏꯔꯥꯡ ꯃꯔꯛ ꯑꯁꯤꯗ ꯄꯥꯡꯊꯣꯛꯂꯤꯕ ꯃꯤꯈꯜ ꯑꯁꯤ ꯌꯥꯝꯅ ꯃꯔꯨ ꯑꯣꯏꯕ ꯑꯃꯅꯤ꯫ ꯑꯄꯨꯟꯕ ꯃꯅꯤꯄꯨꯔ ꯑꯃ ꯑꯣꯏꯅꯕꯒꯤ ꯂꯝꯗꯝ ꯑꯁꯤꯗ ꯇꯪꯗꯨ ꯂꯩꯇꯥꯕ ꯄꯨꯔꯛꯅꯕ ꯑꯃꯗꯤ ꯔꯤꯂꯤꯐ ꯀꯦꯝꯞꯁꯤꯡꯗ ꯂꯩꯔꯤꯕ ꯏꯆꯤꯜ ꯏꯅꯥꯎꯁꯤꯡ ꯅꯤꯡꯊꯤꯅ ꯈꯨꯟꯗꯥ ꯂꯩꯇꯥꯍꯟꯕ ꯍꯥꯏꯕ ꯑꯁꯤꯗ ꯃꯤꯠꯌꯦꯡ ꯊꯝꯂꯒ ꯃꯤꯈꯜ ꯑꯁꯤ ꯊꯦꯡꯅꯕꯅꯤ꯫ ꯉꯁꯤ ꯑꯃꯨꯛ ꯍꯟꯅ ꯚꯣꯠ ꯊꯥꯗꯕ ꯑꯁꯤꯗ ꯄꯥꯝꯗꯕ ꯊꯧꯗꯣꯛꯁꯤꯡ ꯊꯣꯛꯇꯅ ꯏꯪꯅ ꯆꯤꯛꯅ ꯄꯥꯡꯊꯣꯛꯄ ꯑꯁꯤ ꯎꯕꯗ ꯑꯄꯦꯟꯕ ꯄꯣꯛꯏ ꯍꯥꯏꯅꯁꯨ ꯃꯍꯥꯛꯅ ꯃꯈꯥ ꯇꯥꯈꯤ꯫ ꯍꯟꯗꯛꯀꯤ ꯃꯤꯈꯜꯁꯦ ꯌꯥꯝꯅ ꯑꯩꯈꯣꯏ ꯃꯅꯤꯄꯨꯔꯒꯤ ꯌꯥꯝꯅ ꯀ꯭ꯔꯤꯇꯤꯀꯦꯜ ꯁ꯭ꯇꯦꯖꯇ ꯄꯥꯡꯊꯣꯛꯄ ꯃꯤꯈꯜꯅꯤ꯫ ꯑꯗꯨꯅ ꯁꯤ ꯌꯥꯝ ꯃꯔꯨ ꯑꯣꯏꯕ ꯃꯤꯈꯜꯅꯦꯅ ꯂꯧꯏ꯫ ꯑꯗꯨꯅ ꯁꯤꯗ ꯇꯧꯒꯗꯧꯕ ꯃꯅꯤꯄꯨꯔꯁꯦ ꯑꯃꯠꯇ ꯑꯣꯏꯅ ꯊꯝꯅꯕꯒꯤ ꯋꯥꯟꯅꯦꯁ, ꯃꯅꯤꯄꯨꯔꯒꯤ ꯋꯥꯟꯅꯦꯁꯁꯦ ꯃꯁꯤ ꯊꯝꯅꯕꯒꯤꯗꯃꯛꯇ ꯃꯁꯤ ꯀꯟꯅ ꯍꯣꯠꯅꯕ, ꯑꯗꯨꯒ ꯂꯣꯏꯅꯅ ꯄꯤꯁ ꯍꯜꯂꯛꯅꯕ, ꯄꯤꯁ ꯍꯜꯂꯛꯄꯕꯨꯗꯤ ꯍꯧꯔꯦ, ꯑꯗꯨ ꯑꯣꯏꯔꯁꯨ ꯃꯔꯛ ꯃꯔꯛꯇ ꯏꯟꯁꯤꯗꯦꯟꯁ ꯊꯣꯛꯑꯁꯨ ꯄꯤꯁ ꯂꯩꯅꯕ ꯍꯣꯠꯅꯕ, ꯑꯗꯒꯤ ꯃꯔꯨꯑꯣꯏꯅ ꯔꯤꯂꯤꯐ ꯀꯦꯝꯞꯇ ꯂꯩꯔꯤꯕ ꯑꯩꯈꯣꯏꯒꯤ ꯏꯆꯤꯜ ꯏꯅꯥꯎꯁꯤꯡ, ꯑꯍꯜ ꯂꯃꯟꯁꯤꯡ ꯂꯩꯔꯤꯕꯁꯤꯡꯁꯦ ꯃꯣꯏ ꯔꯤꯁꯦꯇꯜ ꯇꯧꯕꯗꯣ, ꯃꯗꯨꯗ ꯇꯣꯞ ꯄ꯭ꯔꯥꯏꯌꯣꯔꯤꯇꯤ ꯄꯤꯔꯒ ꯑꯦꯛꯁꯇ꯭ꯔꯥ ꯐꯟ ꯁꯦꯟꯇꯔꯗꯒꯤ ꯉꯥꯡꯅꯔꯒ ꯂꯧꯔꯒ, Honourable Prime Minister, Honourable Home Ministerꯗ ꯉꯥꯡꯅꯔꯒ ꯐꯟ ꯈꯔ ꯍꯦꯟꯅ ꯂꯧꯊꯔꯒ ꯃꯣꯏ ꯃꯌꯨꯝ ꯃꯀꯩꯁꯦ ꯑꯊꯨꯕꯗ ꯁꯥꯕꯤꯔꯒ ꯔꯤꯁꯦꯇꯜ ꯇꯧꯕꯤꯕꯗꯨ ꯃꯗꯨꯅ ꯄ꯭ꯔꯥꯏꯌꯣꯔꯤꯇꯤ ꯑꯣꯏꯒꯅꯤ꯫ ꯏꯂꯦꯛꯁꯟ ꯀꯃꯤꯁꯟꯒꯤ ꯃꯈꯥꯗ ꯄꯥꯡꯊꯣꯛꯄ ꯏꯂꯦꯛꯁꯟꯅꯦꯕ꯫ ꯁꯦꯀ꯭ꯌꯨꯔꯤꯇꯤ ꯄꯔꯁꯅꯦꯜ ꯂꯩꯔꯤꯕ ꯃꯌꯥꯝꯁꯦ ꯏꯂꯦꯛꯁꯟ ꯀꯃꯤꯁꯟ ꯃꯈꯥꯗ ꯂꯩꯕꯅꯤ, ꯁ꯭ꯇꯦꯠ ꯒꯚꯔꯟꯃꯦꯟꯠ ꯃꯈꯥꯗ ꯅꯠꯇꯦꯕ ꯗ꯭ꯌꯨꯔꯤꯡ ꯗ ꯏꯂꯦꯛꯁꯟ꯫ ꯑꯗꯨꯅ ꯃꯣꯏꯅ ꯗꯤꯄ꯭ꯂꯣꯏ ꯇꯧꯔꯛꯄ ꯑꯩꯈꯣꯏꯒꯤ ꯄꯣꯂꯤꯡ ꯁ꯭ꯇꯦꯁꯟ 1,400ꯃꯨꯛꯅꯤ ꯂꯩꯔꯤꯁꯦ꯫ ꯃꯁꯤꯗ ꯗꯤꯇꯦꯜ ꯇꯧꯔꯛꯄꯗ ꯑꯋꯥꯠꯄ ꯈꯔ ꯂꯩꯔꯝꯕ ꯌꯥꯏ, ꯑꯗꯨꯒ 11 ꯔꯤꯄꯣꯜ ꯇꯧꯕꯁꯤꯗꯗꯤ ꯐꯖꯅ ꯊꯝꯃꯦꯗꯅ꯫ ꯑꯗꯨꯅ ꯏꯂꯦꯛꯁꯟ ꯀꯃꯤꯁꯟꯅ ꯄꯥꯡꯊꯣꯛꯄ ꯑꯗꯨꯒꯨꯝꯕ ꯏꯂꯦꯛꯁꯟꯅꯤ꯫ ꯏꯟꯗꯤꯌꯥꯒꯤ ꯏꯂꯦꯛꯁꯟ ꯀꯃꯤꯁꯟꯁꯦ ꯋꯥꯔꯜꯗ ꯌꯥꯝꯅ ꯃꯃꯤꯡ ꯆꯠꯄ, ꯑꯇꯩ ꯀꯟꯇ꯭ꯔꯤꯁꯇꯒꯤ ꯂꯥꯛꯑꯒ ꯑꯗꯨꯃꯥꯏꯅ ꯂꯔꯟ ꯇꯧꯕ ꯂꯥꯛꯄ ꯑꯗꯨꯒꯨꯝꯕ ꯏꯂꯦꯛꯁꯟ ꯀꯃꯤꯁꯟꯅꯤ꯫ ꯑꯗꯨꯅ ꯑꯩꯅ ꯈꯟꯕꯗꯗꯤ ꯌꯥꯝ ꯆꯥꯎꯕ ꯀꯟꯇ꯭ꯔꯤꯅꯤꯅꯀꯣ, ꯂꯥꯔꯖꯦꯁ ꯗꯦꯃꯣꯀ꯭ꯔꯦꯁꯤꯅꯤꯅ, ꯑꯇꯩ ꯌꯥꯝ ꯂꯤꯔꯕ ꯗꯦꯃꯣꯀ꯭ꯔꯦꯁꯤ, ꯐꯣꯔ ꯑꯦꯛꯖꯥꯝꯄꯜ, ꯑꯃꯦꯔꯤꯀꯥ ꯍꯥꯏꯕꯁꯤ ꯆꯍꯤ 200 ꯍꯦꯜꯂꯕꯅꯤ ꯃꯣꯏꯗꯤ꯫ ꯑꯗꯨ ꯃꯤꯁꯨ ꯌꯥꯝꯕ ꯅꯠꯇꯦ, ꯏꯟꯗꯤꯌꯥꯒꯤ 1/4 ꯄꯣꯄꯨꯂꯦꯁꯟ ꯑꯣꯏꯔꯝꯒꯅꯤ ꯃꯣꯏꯗꯤ꯫ ꯑꯗꯨꯅ ꯃꯣꯏꯗꯤ, ꯃꯣꯏ ꯑꯗꯨꯗꯐꯥꯎ ꯑꯗꯨꯝ ꯄ꯭ꯔꯣꯕ꯭ꯂꯦꯝ ꯊꯣꯛꯇꯕ ꯅꯠꯇꯦ꯫ ꯑꯗꯨꯅ ꯔꯤꯄꯣꯜꯁꯤꯗꯤ ꯅꯣꯔꯃꯦꯜꯅꯤ꯫ ꯈꯔ EVM ꯌꯥꯔꯛꯇꯕ ꯌꯥꯎꯏ, ꯈꯔ ꯀꯩꯅꯣ, ꯗꯤꯐ꯭ꯔꯦꯟ ꯐꯣꯔꯁꯦꯁ ꯂꯩꯕꯅꯤꯅꯕ ꯁꯣꯁꯥꯏꯇꯤ ꯑꯃꯗ꯫ ꯑꯗꯨꯅ ꯑꯗꯨꯒꯨꯝꯕ ꯈꯔ ꯊꯣꯛꯄꯗꯤ ꯌꯥꯎꯒꯅꯤ꯫ ꯑꯗꯨꯕꯨ ꯔꯤꯄꯣꯜ ꯇꯧꯔꯦ, ꯑꯗꯨꯒ ꯔꯤꯄꯣꯜꯁꯤ ꯐꯖꯅ ꯄꯤꯁꯐꯨꯜꯂꯤ ꯇꯧꯕ, ꯃꯌꯥꯝꯒꯤ ꯀꯩꯅꯣꯗꯣ, ꯑꯄꯥꯝꯕꯗꯣ ꯃꯗꯨ ꯀꯩꯅꯣꯗ ꯚꯣꯠꯇꯣ ꯃꯗꯨꯗ ꯄꯤꯍꯟꯕꯗꯨꯅꯤ ꯑꯩꯈꯣꯏꯒꯤ ꯑꯦꯝ ꯑꯦꯟ ꯑꯣꯕꯖꯦꯛꯇꯤꯚꯇꯤ꯫